ꯑꯍꯥꯟꯕꯗ ꯃꯔꯨꯑꯣꯏꯕ ꯄꯥꯎ꯫ ꯏꯝꯐꯥꯜ ꯖꯤꯔꯤꯕꯥꯝ ꯔꯦꯜꯋꯦꯒꯤ ꯊꯕꯛ ꯑꯊꯨꯕꯗ ꯂꯣꯏꯁꯤꯟꯅꯕ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯁꯦꯟꯇꯔꯗ ꯇꯛꯁꯤꯟꯈ꯭ꯔꯦ꯫ ꯂꯣꯛ ꯁꯚꯥꯅ Promotion and Regulation of Online Gaming 2025 ꯉꯔꯥꯡ ꯄꯥꯁ ꯇꯧꯈ꯭ꯔꯦ꯫ ꯍꯩꯉꯥꯡ ꯔꯤꯖꯔꯚ ꯐꯣꯔꯦꯁꯇ ꯑꯥꯏꯟ ꯀꯥꯏꯅ ꯁꯥꯖꯤꯜꯂꯝꯕ ꯌꯨꯝ 18 ꯁꯦꯟꯇ꯭ꯔꯦꯜ ꯐꯣꯔꯦꯁ ꯗꯤꯕꯤꯖꯟꯅ ꯇꯛꯊꯣꯛꯈ꯭ꯔꯦ꯫ ꯑꯃꯗꯤ ꯁꯦꯀ꯭ꯌꯨꯔꯤꯇꯤ ꯐꯣꯔꯁꯅ ꯃꯤꯑꯣꯏ ꯑꯍꯨꯝ ꯗ꯭ꯔꯒꯀ ꯀꯣꯟꯅꯅ ꯋꯥꯕꯒꯥꯏ ꯂꯝꯈꯥꯏ ꯊꯣꯡꯈꯥ ꯑꯦꯔꯤꯌꯥꯗꯒꯤ ꯐꯥꯔꯦ ꯍꯥꯏꯔꯤ꯫ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯑꯦꯂꯤꯅꯥ ꯃꯨꯇꯨꯝꯅ ꯈꯨꯔꯨꯝꯖꯔꯤ꯫ ꯄꯥꯎ ꯁꯟꯗꯣꯛꯅ ꯄꯤꯖꯔꯤ꯫ ꯏꯝꯐꯥꯜ ꯖꯤꯔꯤꯕꯥꯝ ꯔꯦꯜꯋꯦꯒꯤ ꯊꯕꯛ ꯑꯊꯨꯕꯗ ꯂꯣꯏꯁꯤꯟꯅꯕ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯁꯦꯟꯇꯔꯗ ꯇꯛꯁꯤꯟꯈ꯭ꯔꯦ ꯍꯥꯏꯔꯦ꯫ ꯄꯥꯎꯒꯤ ꯂꯤꯈꯨꯟ ꯑꯃꯒꯤ ꯃꯇꯨꯡ ꯏꯟꯅ, ꯏꯝꯐꯥꯜ ꯖꯤꯔꯤꯕꯥꯝ ꯔꯦꯜꯋꯦꯒꯤ ꯄ꯭ꯔꯣꯖꯦꯛ ꯑꯁꯤꯒꯤ ꯖꯤꯔꯤꯕꯥꯝ ꯈꯣꯡꯁꯥꯡ ꯁ꯭ꯇꯦꯁꯟ ꯀꯤꯂꯣꯃꯤꯇꯔ 55.36ꯀꯤ ꯊꯕꯛ ꯃꯄꯨꯡ ꯐꯥꯅ ꯂꯣꯏꯁꯤꯟꯗꯨꯅ 2025ꯒꯤ, ꯉꯥꯛꯄꯤꯒꯅꯤ, 2023ꯗꯒꯤ ꯃꯊꯧ ꯇꯧꯕ ꯍꯧꯈ꯭ꯔꯦ꯫ ꯑꯗꯨꯕꯨ ꯂꯦꯝꯍꯧꯔꯤꯕ ꯁꯦꯛꯁꯟꯁꯤꯡ ꯈꯣꯡꯁꯥꯡ ꯅꯣꯅꯦꯒꯤ ꯀꯤꯂꯣꯃꯤꯇꯔ 18.25 ꯑꯃꯗꯤ ꯅꯣꯅꯦ ꯏꯝꯐꯥꯜꯒꯤ ꯀꯤꯂꯣꯃꯤꯇꯔ 37.02 ꯁꯥꯡꯕ ꯔꯦꯜꯋꯦ ꯑꯁꯤ ꯍꯧꯖꯤꯛ ꯂꯣꯏꯁꯤꯟꯗꯅ ꯂꯩꯔꯤ ꯍꯥꯏꯅ ꯔꯥꯖ꯭ꯌ ꯁꯚꯥꯗ ꯉꯔꯥꯡ MP ꯂꯩꯁꯦꯝꯕ ꯁꯅꯥꯖꯥꯎꯕꯅ ꯁꯣꯁꯤꯌꯦꯜ ꯃꯦꯟꯁꯟ ꯑꯣꯏꯅ ꯄꯨꯊꯣꯛꯇꯨꯅ ꯁꯦꯟꯇꯔ ꯂꯩꯉꯥꯛꯀꯤ ꯄꯨꯛꯅꯤꯡ ꯆꯤꯡꯁꯤꯟꯗꯨꯅ ꯍꯥꯏꯈꯤ ꯍꯥꯏꯔꯦ꯫ ꯃꯍꯥꯛꯅ ꯃꯈꯥ ꯇꯥꯔꯗꯨꯅ ꯁ꯭ꯇꯦꯠ ꯑꯁꯤꯒꯤ ꯅꯦꯁꯅꯦꯜ ꯍꯥꯏꯋꯦꯁꯤꯡꯗ ꯕꯟ ꯕ꯭ꯂꯣꯀꯦꯠ ꯇꯧꯕ, ꯅꯝꯍꯥꯗꯨꯅ ꯁꯦꯜ ꯃꯨꯟꯕꯒꯤ ꯊꯕꯛꯁꯤꯡꯒꯤ ꯃꯊꯛꯇ ꯅꯣꯡꯖꯨ ꯊꯥꯗ ꯂꯝꯕꯤ ꯑꯁꯤꯒꯤ ꯃꯐꯝ ꯀꯌꯥꯗ ꯆꯤꯡ ꯅꯤꯡꯈꯥꯏꯕꯒꯤ ꯊꯧꯗꯣꯛ ꯇꯣꯏꯅ ꯊꯣꯛꯄꯅ ꯅꯣꯡꯃꯗ ꯆꯪꯗꯕ ꯌꯥꯗ꯭ꯔꯕ ꯄꯣꯠꯂꯝꯁꯤꯡ ꯏꯝꯐꯥꯜ ꯇꯝꯅ ꯄꯨꯁꯤꯜꯂꯛꯄꯗ ꯆꯥꯎꯅ ꯑꯀꯥꯏꯕ ꯑꯣꯏꯍꯜꯂꯤ꯫ ꯑꯁꯤꯒꯨꯝꯕ ꯈꯨꯗꯣꯡꯆꯥꯗꯕ ꯑꯁꯤ ꯌꯦꯡꯂꯒ ꯔꯦꯜꯋꯦ ꯄ꯭ꯔꯣꯖꯦꯛ ꯑꯁꯤ ꯑꯊꯨꯕ ꯃꯇꯝꯗ ꯂꯣꯏꯁꯤꯟꯕꯤꯅꯕ ꯇꯛꯁꯤꯟꯈꯤ ꯍꯥꯏꯔꯤ꯫ ꯂꯣꯛ ꯁꯚꯥꯅ Promotion and Regulation of Online Gaming 2025 ꯉꯔꯥꯡ ꯄꯥꯁ ꯇꯧꯈ꯭ꯔꯦ꯫ ꯕꯤꯜ ꯑꯁꯤꯅ ꯏ-ꯁ꯭ꯄꯣꯔꯠ ꯑꯃꯗꯤ ꯑꯣꯟꯂꯥꯏꯟ ꯁꯣꯁꯤꯑꯦꯜ ꯒꯦꯝꯕꯨꯗꯤ ꯄꯨꯛꯅꯤꯡ ꯊꯧꯒꯠꯂꯤ, ꯑꯗꯨꯕꯨ ꯑꯀꯥꯏꯕ ꯊꯣꯛꯅꯤꯡꯉꯥꯏ ꯑꯣꯏꯕ ꯑꯣꯟꯂꯥꯏꯟ ꯃꯅꯤ ꯒꯦꯃꯤꯡ ꯁꯔꯚꯤꯁ ꯑꯃꯗꯤ ꯃꯁꯤꯒ ꯃꯔꯤ ꯂꯩꯅꯕ ꯑꯦꯗꯚꯔꯇꯤꯁꯃꯦꯟꯠ ꯑꯃꯁꯨꯡ ꯐꯤꯅꯥꯟꯁꯤꯑꯦꯜ ꯇ꯭ꯔꯥꯟꯁꯦꯛꯁꯟ ꯇꯧꯕꯗ ꯑꯊꯤꯡꯕ ꯊꯝꯂꯦ ꯍꯥꯏꯔꯤ꯫ ꯄꯥꯁ ꯇꯧꯔꯤꯕ ꯕꯤꯜ ꯑꯁꯤꯅ ꯂꯩꯕꯥꯛ ꯑꯁꯤꯒꯤ ꯌꯥꯏꯐꯅꯕ ꯊꯧꯔꯥꯡ ꯀꯌꯥꯗ ꯀꯥꯟꯅꯕ ꯄꯤꯔꯒꯅꯤ ꯍꯥꯏꯅ ꯏꯂꯦꯛꯇ꯭ꯔꯣꯅꯤꯛ ꯏꯟꯐꯣꯔꯃꯦꯁꯟ ꯇꯦꯛꯅꯣꯂꯣꯖꯤ ꯃꯤꯅꯤꯁꯇꯔ ꯑꯁ꯭ꯋꯤꯅꯤ ꯕꯩꯁꯅꯣꯅ ꯐꯣꯡꯗꯣꯛꯈꯤ ꯍꯥꯏꯔꯤ꯫ ꯍꯩꯉꯥꯡ ꯔꯤꯖꯔꯚ ꯐꯣꯔꯦꯁꯠꯇ ꯑꯥꯏꯟ ꯀꯥꯏꯅ ꯁꯥꯖꯤꯜꯂꯝꯕ ꯌꯨꯝ 18 ꯁꯦꯟꯇ꯭ꯔꯦꯜ ꯐꯣꯔꯦꯁꯠ ꯗꯤꯚꯤꯖꯟꯅ ꯇꯛꯊꯣꯛꯈ꯭ꯔꯦ ꯍꯥꯏꯔꯤ꯫ RFO Sadar ꯏꯁ M ꯖꯣꯕꯤꯠ ꯃꯩꯇꯩ ꯑꯃꯗꯤ RFO ꯅꯣꯡꯃꯥꯏꯆꯤꯡ S ꯔꯣꯕꯥꯁꯟ ꯁꯤꯡꯒꯤ ꯂꯝꯖꯤꯡ ꯃꯈꯥꯗ ꯏꯝꯐꯥꯜ ꯏꯁ ꯄꯨꯂꯤꯁꯀꯤ ꯃꯇꯦꯡꯒ ꯂꯣꯏꯅꯅ ꯌꯨꯝ 18 ꯑꯗꯨ ꯇꯛꯊꯣꯛꯈꯤꯕꯅꯤ꯫ ꯁꯦꯟꯇ꯭ꯔꯦꯜ ꯐꯣꯔꯦꯁꯠ ꯗꯤꯚꯤꯖꯟꯒꯤ DFO Bikram ꯅꯟꯗꯦꯅ ꯔꯤꯖꯔꯚ ꯐꯣꯔꯦꯁꯠꯁꯤꯡꯒꯤ ꯑꯩꯈꯣꯏꯒꯤ ꯁ꯭ꯇꯦꯠ ꯑꯁꯤꯒꯤ ꯂꯪꯁꯅꯤ ꯑꯃꯗꯤ ꯕꯥꯏꯑꯣꯗꯥꯏꯚꯔꯁꯤꯇꯤꯅ ꯂꯪꯒꯩꯅꯤ ꯍꯥꯏꯕ ꯗꯤꯄꯥꯔꯠꯃꯦꯟꯠ ꯑꯁꯤꯒꯤ ꯐꯤꯔꯦꯞ ꯑꯗꯨ ꯑꯃꯨꯛ ꯍꯟꯅ ꯐꯣꯡꯗꯣꯛꯈꯤ ꯍꯥꯏꯔꯦ꯫ DFO Bikram ꯅꯟꯗꯦꯅ ꯃꯈꯥ ꯇꯥꯔꯗꯨꯅ ꯑꯩꯈꯣꯏꯕꯨ ꯉꯥꯛ ꯁꯦꯟꯕ ꯍꯥꯏꯕꯁꯤ ꯑꯩꯈꯣꯏꯒꯤ ꯄꯨꯝꯅꯃꯛꯀꯤ ꯗꯥꯏꯇꯅꯤ ꯍꯥꯏꯈꯤ꯫ ꯁꯦꯀ꯭ꯌꯨꯔꯤꯇꯤ ꯐꯣꯔꯁꯅ ꯃꯤꯑꯣꯏ ꯑꯍꯨꯝ ꯗ꯭ꯔꯒꯀ ꯀꯣꯟꯅꯅ ꯋꯥꯕꯒꯥꯏ ꯂꯝꯈꯥꯏ ꯊꯣꯡꯈꯥ ꯑꯦꯔꯤꯌꯥꯗꯒꯤ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯊꯤꯟꯃꯥꯏ ꯀꯥꯏꯁꯤꯟꯖꯤꯟꯗꯧ ꯂꯤꯌꯥꯡꯃꯩ, ꯆꯍꯤ 53, ꯇꯃꯦꯡꯂꯣꯡ ꯗꯤꯁꯇ꯭ꯔꯤꯛꯀꯤ ꯇꯥꯗꯟ ꯚꯤꯂꯦꯖꯇꯒꯤ, ꯂꯨꯡꯍꯤꯟꯄꯨ ꯂꯤꯌꯨ, ꯆꯍꯤ 37, ꯀꯧꯋꯥꯂꯣꯡ ꯑꯃꯗꯤ ꯅꯅꯥꯊꯣꯡ ꯂꯤꯌꯨ, ꯆꯍꯤ 42, ꯀꯥꯡꯄꯣꯛꯄꯤ ꯗꯤꯁꯇ꯭ꯔꯤꯛꯀꯤ ꯃꯀꯨꯏꯗꯒꯤꯅꯤ꯫ ꯃꯈꯣꯏꯗꯒꯤ ꯆꯥꯎꯔꯥꯛꯅ ꯀꯦꯖꯤ 1ꯒ ꯒ꯭ꯔꯥꯝ 12 ꯃꯨꯛ ꯑꯣꯏꯒꯗꯕ ꯍꯦꯔꯣꯏꯟ ꯄꯥꯎꯗꯔ ꯍꯥꯞꯂꯒ ꯄꯨꯔꯛꯄ ꯁꯥꯄꯣꯟ ꯀꯦꯞ 91, ꯆꯀꯥ ꯃꯔꯤ ꯄꯥꯟꯕ ꯕꯣꯂꯦꯔꯣ ꯑꯃ, ꯃꯣꯕꯥꯏꯜ ꯐꯣꯟ ꯃꯉꯥ ꯑꯃꯗꯤ ꯑꯥꯙꯥꯔ ꯀꯥꯔꯗ ꯑꯅꯤ ꯐꯥꯒꯠꯄ ꯉꯝꯂꯦ ꯍꯥꯏꯔꯤ꯫ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯗ ꯂꯥꯛꯂꯤꯕ ꯅꯨꯃꯤꯠ ꯈꯔꯅꯤ ꯑꯁꯤꯗ ꯑꯈꯥꯛ ꯑꯔꯥꯎ ꯌꯥꯎꯅ ꯑꯀꯟꯕ ꯅꯣꯡ ꯆꯨꯔꯕ ꯌꯥꯏ ꯍꯥꯏꯅ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯅ ꯈꯪꯍꯜꯂꯛꯂꯤ꯫ ꯗꯤꯄꯥꯔꯠꯃꯦꯟꯠ ꯑꯁꯤꯅ ꯃꯈꯥ ꯇꯥꯔꯗꯨꯅ ꯏꯝꯐꯥꯜ ꯏꯁ ꯑꯃꯗꯤ ꯏꯝꯐꯥꯜ ꯋꯦꯁ ꯌꯥꯎꯅ ꯗꯤꯁꯇ꯭ꯔꯤꯛ ꯑꯁꯤꯒꯤ ꯈꯨꯗꯤꯡꯃꯛꯇ ꯑꯈꯥꯛ ꯑꯔꯥꯎꯒ ꯂꯣꯏꯅꯅ ꯅꯣꯡ ꯆꯨꯔꯒꯅꯤ꯫ ꯑꯗꯨꯃꯛꯄꯨ ꯎꯈ꯭ꯔꯨꯜ ꯑꯃꯗꯤ ꯀꯥꯝꯖꯣꯡ ꯗꯤꯁꯇ꯭ꯔꯤꯛꯇꯗꯤ ꯐꯤꯕꯝ ꯑꯁꯤ ꯃꯥꯌꯣꯛꯅꯗꯕ ꯌꯥꯏ ꯍꯥꯏꯔꯤ꯫ ꯍꯥꯏꯔꯤꯕ ꯅꯣꯡꯖꯨꯒꯤ ꯆꯥꯡ ꯑꯁꯤ ꯃꯈꯥ ꯇꯥꯅ ꯁ꯭ꯇꯦꯠ ꯑꯁꯤꯒꯤ ꯗꯤꯁꯇ꯭ꯔꯤꯛ ꯈꯔꯗ ꯂꯩꯈꯤꯒꯅꯤ ꯍꯥꯏꯔꯤ꯫ ꯃꯅꯤꯄꯨꯔꯤ ꯂꯣꯟꯕꯨ ꯏꯟꯗꯤꯌꯟ ꯀꯟꯁꯇꯤꯇ꯭ꯌꯨꯁꯟꯒꯤ ꯅꯤꯄꯥꯟꯁꯨꯕ ꯁꯦꯗꯨꯜꯗ ꯆꯟꯈꯤꯕ ꯑꯥꯒꯁꯀꯤ ꯇꯥꯡ 20, 1992 ꯅꯨꯃꯤꯠ ꯑꯁꯤꯕꯨ ꯅꯤꯡꯁꯤꯡꯗꯨꯅ ꯃꯅꯤꯄꯨꯔꯤ ꯂꯣꯟꯒꯤ ꯅꯨꯃꯤꯠꯀꯤ ꯊꯧꯔꯝ ꯇ꯭ꯔꯤꯄꯨꯔꯥꯗꯁꯨ ꯄꯥꯡꯊꯣꯛꯈ꯭ꯔꯦ꯫ ꯇ꯭ꯔꯤꯄꯨꯔꯥ ꯂꯩꯉꯥꯛꯀꯤ Directorate of Kokborok and Other Minority Languageꯅ ꯁꯤꯟꯗꯨꯅ ꯑꯒꯔꯇꯂꯥꯒꯤ ꯅꯦꯍꯔꯨ ꯀꯂꯥꯛꯁꯦꯇ꯭ꯔꯗ ꯑꯥꯒꯁꯀꯤ ꯇꯥꯡ 20ꯗ ꯄꯥꯡꯊꯣꯛꯈꯤꯕ ꯊꯧꯔꯝꯗ ꯃꯅꯤꯄꯨꯔꯤ ꯁꯥꯍꯤꯇ꯭ꯌ ꯄꯔꯤꯁꯗ ꯏꯝꯐꯥꯜꯒꯤ ꯄ꯭ꯔꯁꯤꯗꯦꯟꯠ ꯂꯣꯡꯖꯝ ꯖꯣꯏꯆꯟꯗ꯭ꯔꯅ ꯑꯊꯣꯏꯕ ꯃꯤꯊꯨꯡꯂꯦꯟ ꯑꯣꯏꯅ ꯍꯧꯗꯣꯛꯈꯤ꯫ ꯊꯧꯔꯝ ꯑꯗꯨꯗ Tripura Government of Directorate of Kokborok and Other Minority Language and Directorate Ananda Hari ꯖꯃꯟꯇꯤꯌꯥꯅ ꯊꯧꯔꯝ ꯃꯄꯨ ꯑꯣꯏꯈꯤ꯫ Advisory Committee for Development of Manipur Language, Manipur Language Advisory Committeeꯒꯤ vice chairman Th. Nilkumar ꯑꯃꯁꯨꯡ ꯃꯅꯤꯄꯨꯔꯤ ꯁꯥꯍꯤꯇ꯭ꯌ ꯄꯔꯤꯁꯗꯀꯤ ꯇ꯭ꯔꯤꯄꯨꯔꯥꯒꯤ ꯄ꯭ꯔꯁꯤꯗꯦꯟꯠ ꯃꯥꯡꯒꯣꯜꯖꯝ ꯕꯤꯔꯃꯪꯒꯣꯜ ꯑꯃꯁꯨꯡ ꯑꯁꯥꯝꯒꯤ ꯑꯏꯕ ꯑꯦꯜ. ꯃꯪꯂꯦꯝꯕꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫ ꯃꯁꯤꯒꯤ ꯃꯃꯥꯡꯗ ꯌꯥꯏꯐ ꯈꯣꯡꯆꯠ ꯑꯣꯏꯅ ꯊꯣꯛꯈꯤ꯫ ꯊꯧꯔꯝ ꯑꯗꯨ ꯀꯦ.ꯑꯦꯁ. ꯃꯥꯙꯕꯤ ꯑꯃꯁꯨꯡ ꯃꯥꯒꯤ ꯇꯤꯝꯅ ꯁꯩꯍꯨ ꯑꯣꯏꯅ ꯍꯧꯗꯣꯛꯈꯤ꯫ ꯂꯣꯏꯁꯪꯒꯤ ꯗꯤꯄꯨꯇꯤ ꯗꯤꯔꯦꯛꯇꯔꯅ ꯑꯣꯛꯅ ꯋꯥꯔꯣꯜ ꯄꯤꯈꯤ꯫ ꯊꯧꯔꯝ ꯑꯁꯤꯒ ꯃꯔꯤ ꯂꯩꯅꯅ ꯁꯥꯟꯇꯤꯅꯤꯀꯦꯇꯟ ꯑꯃꯗꯤ ꯇ꯭ꯔꯤꯄꯨꯔꯥꯒꯤ ꯀꯂꯥꯀꯥꯔꯁꯤꯡꯅ ꯀꯜꯆꯔꯦꯜ ꯁꯣ ꯎꯠꯈꯤ꯫ ꯅꯨꯃꯤꯠ ꯅꯤꯅꯤ ꯆꯨꯞꯅ ꯄꯥꯡꯊꯣꯛꯀꯗꯕ ꯊꯧꯔꯝ ꯑꯁꯤ ꯃꯊꯪ ꯅꯨꯃꯤꯠ ꯍꯌꯦꯡꯒꯤ ꯑꯥꯒꯁꯀꯤ ꯇꯥꯡ 22 ꯚꯒꯠ ꯁꯤꯡ ꯌꯨꯕ ꯑꯋꯥꯁ ꯑꯣꯗꯤꯇꯣꯔꯤꯌꯝꯗ ꯁꯤꯝꯄꯣꯖꯤꯌꯝ ꯀꯕꯤ ꯁꯝꯃꯦꯂꯟ ꯄꯥꯡꯊꯣꯛꯀꯅꯤ ꯍꯥꯏꯔꯦ꯫ থাকে। আজ ককবরক অন্যান্য সংখ্যালঘু ভাষা অধিদপ্তরের কারণবশত আসতে পারেনি। এরপরে আমরা সৌভাগ্য আজকে যে আমরা 2,000ꯒꯤ ꯍꯦꯟꯅ ꯑꯩꯈꯣꯏꯒꯤ ꯍꯤꯁꯇ꯭ꯔꯤ ꯂꯩꯖꯔꯤꯕ, ꯇꯣꯉꯥꯟꯕ ꯃꯌꯦꯛ ꯂꯩꯖꯔꯤꯕ, ꯑꯩꯠ ꯁꯦꯗꯨꯜꯗ ꯆꯜꯂꯕ ꯑꯩꯈꯣꯏꯒꯤ ꯗꯥꯟꯁ, ꯃꯅꯤꯄꯨꯔꯤ ꯗꯥꯟꯁ, ꯏꯟꯗꯤꯌꯥꯒꯤ ꯀ꯭ꯂꯥꯁꯤꯀꯦꯜ ꯗꯥꯟꯁ ꯅꯤꯄꯥꯟꯒꯤ ꯃꯅꯨꯡꯗ ꯑꯃ ꯑꯣꯏꯅ ꯂꯩꯔꯤꯕ ꯑꯗꯨꯒꯨꯝꯕ ꯄꯨꯊꯣꯛꯏꯕ ꯑꯩꯈꯣꯏꯒꯤ ꯂꯣꯟꯁꯦ, ꯑꯁꯤꯒꯤ ꯀꯝꯃꯨꯅꯤꯇꯤꯒꯤ ꯂꯣꯟꯁꯦ, ꯃꯁꯤ ꯀꯔꯤꯒꯤꯗꯃꯛꯇ ꯑꯩꯈꯣꯏꯅ ꯑꯩꯈꯣꯏꯒꯤ ꯀ꯭ꯂꯥꯁꯤꯀꯦꯜ ꯂꯣꯟꯗ ꯆꯜꯂꯣꯏꯗꯧꯔꯤꯕꯅꯣ? মায়ানমারে মণিপুরী ভাষা দিবস উদযাপন করা হয়ে থাকে। ꯍꯦꯟꯅ ꯅꯤꯡꯊꯤꯅ ꯇꯦꯡꯕꯥꯡ ꯄꯤꯅꯅꯕ ꯑꯃꯗꯤ ꯑꯃꯒ ꯑꯃꯒ ꯚꯥꯞ ꯇꯥꯅꯕ ꯍꯦꯟꯒꯠꯅꯕ ꯏꯟꯗꯤꯌꯟ ꯂꯥꯟꯃꯤꯅ ꯑꯁꯥꯝ ꯑꯃꯗꯤ ꯃꯅꯤꯄꯨꯔꯒꯤ ꯑꯣꯐꯤꯁꯤꯌꯦꯜꯁꯤꯡꯒ ꯄꯨꯟꯅ ꯊꯕꯛ ꯇꯧꯃꯤꯟꯅꯕꯒꯤ ꯁꯤꯡꯊꯥꯅꯤꯡꯉꯥꯏ ꯑꯣꯏꯕ ꯊꯧꯔꯝ ꯑꯃ ꯂꯧꯈꯠꯂꯦ ꯍꯥꯏꯔꯦ꯫ ꯄꯥꯎꯒꯤ ꯂꯤꯈꯨꯟ ꯑꯃꯒꯤ ꯃꯇꯨꯡ ꯏꯟꯅ, ꯑꯦꯛꯁꯔꯁꯥꯏꯖ ꯁꯝꯕꯥꯗ-ꯏ-ꯁꯛꯇꯤ 2025 ꯀꯧꯕ ꯊꯧꯔꯝ ꯑꯗꯨ ꯉꯔꯥꯡ ꯑꯁꯥꯝꯒꯤ ꯇꯤꯟꯁꯨꯀꯤꯌꯥ ꯗꯤꯁꯇ꯭ꯔꯤꯛꯀꯤ ꯃꯅꯨꯡ ꯆꯟꯅ ꯂꯩꯕ ꯂꯥꯏꯄꯨꯂꯤꯗ ꯍꯧꯗꯣꯛꯈꯤ ꯍꯥꯏꯔꯦ꯫ ꯃꯤꯂꯤꯇꯔꯤ ꯁꯤꯚꯤꯜ ꯏꯟꯇꯤꯒ꯭ꯔꯦꯁꯟ ꯑꯦꯛꯁꯔꯁꯥꯏꯖ ꯑꯁꯤꯅ ꯂꯝꯗꯝ ꯑꯁꯤꯗ ꯊꯦꯡꯅꯔꯤꯕ ꯁꯤꯡꯅꯔꯛꯄ ꯀꯌꯥ ꯀꯣꯛꯍꯟꯅꯕ ꯁꯦꯀ꯭ꯌꯨꯔꯤꯇꯤ ꯐꯣꯔꯁꯀ ꯂꯩꯉꯥꯛꯀꯤ ꯗꯤꯄꯥꯔꯠꯃꯦꯟꯠꯁꯤꯡꯒ ꯑꯃꯗꯤ ꯏꯟꯁꯇꯤꯇ꯭ꯌꯨꯁꯟꯁꯤꯡꯒ ꯄꯨꯟꯅ ꯊꯕꯛ ꯇꯧꯃꯤꯟꯅꯅꯕ ꯄꯥꯟꯗꯝ ꯊꯝꯂꯤ꯫ ꯑꯁꯤꯒꯨꯝꯕ ꯑꯦꯛꯁꯔꯁꯥꯏꯖ ꯑꯃ ꯑꯣꯄꯔꯦꯁꯟ ꯁꯚꯥꯅꯥꯒꯤ ꯈꯨꯠꯊꯥꯡꯗ ꯃꯅꯤꯄꯨꯔꯗ ꯊꯥ ꯑꯁꯤꯒꯤ 20ꯗꯒꯤ 30 ꯐꯥꯎꯕ ꯅꯨꯃꯤꯠ 10ꯅꯤ ꯆꯨꯞꯅ ꯄꯥꯡꯊꯣꯛꯀꯅꯤ꯫ ꯅꯨꯃꯤꯠ 10ꯅꯤ ꯆꯠꯊꯒꯗꯕ ꯑꯦꯛꯁꯔꯁꯥꯏꯖ ꯁꯝꯕꯥꯗ-ꯏ-ꯁꯛꯇꯤ ꯑꯁꯤꯅ ꯑꯄꯔ ꯑꯁꯥꯝ ꯑꯃꯗꯤ ꯃꯅꯤꯄꯨꯔꯒꯤ ꯃꯤꯌꯥꯝ ꯑꯃꯗꯤ ꯃꯈꯣꯏꯒꯤꯗꯃꯛ ꯊꯕꯛ ꯇꯧꯔꯤꯕ ꯏꯟꯁꯇꯤꯇ꯭ꯌꯨꯁꯟꯁꯤꯡꯒꯤ ꯃꯔꯛꯇ ꯊꯥꯖꯅꯕ ꯍꯦꯟꯒꯠꯍꯟꯅꯕ ꯄꯥꯟꯗꯝ ꯊꯝꯂꯤ ꯍꯥꯏꯔꯤ꯫ ꯑꯦꯛꯁꯔꯁꯥꯏꯖ ꯑꯁꯤꯅ ꯁꯦꯀ꯭ꯌꯨꯔꯤꯇꯤꯒꯤ ꯂꯝꯗ ꯁꯤꯡꯅꯔꯛꯄꯁꯤꯡ ꯊꯦꯡꯅꯅꯕ ꯁꯦꯝ ꯁꯥꯕ ꯑꯃꯗꯤ ꯂꯩꯕꯥꯛꯀꯤ ꯑꯄꯨꯟꯕꯒꯤ ꯁꯛꯇꯝ ꯉꯥꯛꯄꯒꯤ ꯋꯥꯈꯜꯂꯣꯟ ꯑꯃꯨꯛ ꯍꯟꯅ ꯍꯦꯟꯒꯠꯍꯟꯕꯁꯨ ꯄꯥꯟꯗꯝ ꯊꯝꯂꯤ ꯍꯥꯏꯔꯤ꯫ ꯁ꯭ꯇꯦꯠ ꯑꯁꯤꯗ ꯉꯔꯥꯡ ꯅꯧꯅ ꯀꯣꯚꯤꯗ-19 ꯄꯣꯖꯤꯇꯤꯚ ꯑꯣꯏꯕ ꯊꯦꯡꯅꯔꯦ ꯍꯥꯏꯔꯦ꯫ ꯁ꯭ꯇꯦꯠ ꯍꯦꯜꯊ ꯗꯤꯄꯥꯔꯠꯃꯦꯟꯠꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯏꯝꯐꯥꯜ ꯏꯁꯇꯒꯤ ꯃꯔꯤ, ꯏꯝꯐꯥꯜ ꯋꯦꯁꯇꯒꯤ ꯑꯍꯨꯝ, ꯄꯨꯟꯅ ꯃꯤꯑꯣꯏ ꯇꯔꯦꯠ ꯀꯣꯚꯤꯗ ꯇꯦꯁ ꯇꯧꯕꯗ ꯃꯤꯑꯣꯏ ꯑꯃ ꯄꯣꯖꯤꯇꯤꯚ ꯑꯣꯏꯕ ꯊꯦꯡꯅꯈꯤꯕꯅꯤ꯫ ꯆꯍꯤ ꯑꯁꯤꯒꯤ ꯖꯨꯂꯥꯏ, ꯉꯥꯛꯄꯤꯒꯅꯤ, ꯆꯍꯤ ꯑꯁꯤꯒꯤ ꯖꯨꯟ 1ꯗꯒꯤ ꯍꯧꯖꯤꯛ ꯐꯥꯎꯕꯗ ꯄꯨꯟꯅ ꯃꯤꯑꯣꯏ 1,671 ꯀꯣꯚꯤꯗ ꯇꯦꯁ ꯇꯧꯈꯤ꯫ ꯃꯁꯤꯒꯤ ꯃꯅꯨꯡꯗ 372 ꯄꯣꯖꯤꯇꯤꯚ ꯑꯣꯏꯈꯤ꯫ ꯍꯧꯖꯤꯛ ꯑꯦꯛꯇꯤꯚ ꯀꯦꯁ ꯑꯃ ꯂꯩꯔꯤ ꯍꯥꯏꯅ ꯗꯤꯄꯥꯔꯠꯃꯦꯟꯠ ꯑꯁꯤꯅ ꯈꯪꯍꯜꯂꯛꯂꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯃꯤꯟꯅꯁꯤ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯉꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯕꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grip. A snack? Our ready-to-cook chicken nuggets are a lifesaver. Packed with great flavor. Trust Total for snack time. It's totally worth it. ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯄꯥꯎ ꯃꯈꯥ ꯊꯥꯕ ꯄꯤꯖꯔꯤ꯫ ꯃꯤꯡꯆꯠ ꯊꯤꯕ ꯌꯥꯕ ꯋꯥꯐꯝ ꯀꯌꯥ ꯁꯣꯁꯤꯌꯦꯜ ꯃꯦꯗꯤꯌꯥꯗ ꯄꯣꯁꯠ ꯇꯧꯔꯛꯈꯤꯕꯒꯤ ꯃꯥꯌꯣꯛꯇ MP Leishemba ꯁꯅꯥꯖꯥꯎꯕꯅ ꯄꯨꯂꯤꯁꯇ ꯀꯝꯄ꯭ꯂꯦꯟ ꯇꯧꯈ꯭ꯔꯦ꯫ ꯔꯥꯖ꯭ꯌ ꯁꯚꯥꯒꯤ MPꯁꯨ ꯑꯣꯏꯔꯤꯕ ꯂꯩꯁꯦꯝꯕ ꯁꯅꯥꯖꯥꯎꯕꯒꯤ ꯃꯤꯡꯆꯠ ꯊꯤꯕ ꯌꯥꯕ ꯋꯥꯐꯝ ꯀꯌꯥ ꯁꯣꯁꯤꯌꯦꯜ ꯃꯦꯗꯤꯌꯥꯗ ꯄꯣꯁꯠ ꯇꯧꯔꯛꯈꯤꯕꯒꯤ ꯃꯥꯌꯣꯛꯇ ꯄꯣꯔꯣꯝꯄꯥꯠ ꯄꯨꯂꯤꯁ ꯁ꯭ꯇꯦꯁꯟꯗ ꯀꯝꯄ꯭ꯂꯦꯟ ꯇꯧꯈ꯭ꯔꯦ ꯍꯥꯏꯔꯤ꯫ ꯄꯣꯔꯣꯝꯄꯥꯠ ꯄꯨꯂꯤꯁ ꯁ꯭ꯇꯦꯁꯟꯒꯤ ꯑꯣꯐꯤꯁꯔ ꯏꯟ ꯆꯥꯔꯖꯇ ꯇꯧꯈꯤꯕ ꯀꯝꯄ꯭ꯂꯦꯟ ꯑꯗꯨꯒꯤ ꯃꯇꯨꯡ ꯏꯟꯅ, ꯀꯕꯣ ꯂꯩꯀꯥꯏꯗꯒꯤ ꯁꯅꯥꯇꯣꯟ ꯃꯩꯇꯩ ꯀꯧꯕ ꯑꯃꯅ ꯁꯣꯁꯤꯌꯦꯜ ꯃꯦꯗꯤꯌꯥꯗ ꯔꯥꯖ꯭ꯌ ꯁꯚꯥꯒꯤ MP Leishemba ꯁꯅꯥꯖꯥꯎꯕꯒꯤ ꯃꯤꯡꯆꯠ ꯊꯤꯕ ꯌꯥꯕ ꯋꯥꯐꯝ ꯀꯌꯥ ꯑꯃꯗꯤ ꯑꯔꯥꯝꯕꯥꯏ ꯇꯦꯡꯒꯣꯜꯕꯨ ꯃꯍꯥꯔꯥꯖꯀꯤ ꯂꯅꯥꯏ ꯂꯥꯟꯃꯤꯅꯤ ꯍꯥꯏꯕ ꯋꯥꯐꯝ ꯀꯌꯥ ꯄꯣꯁꯠ ꯇꯧꯔꯛꯈꯤ ꯍꯥꯏꯔꯤ꯫ ꯃꯁꯤꯅ ꯃꯍꯥꯔꯥꯖꯀꯤ ꯃꯤꯡꯆꯠ ꯊꯤꯍꯜꯂꯤ꯫ ꯃꯔꯝ ꯑꯗꯨꯅ ꯍꯥꯏꯔꯤꯕ ꯃꯤꯑꯣꯏ ꯑꯁꯤꯒꯤ ꯃꯊꯛꯇ ꯂꯣꯒꯤ ꯑꯣꯏꯕ ꯑꯦꯛꯁꯟ ꯂꯧꯈꯠꯄꯤꯌꯨ ꯍꯥꯏꯅ ꯀꯝꯄ꯭ꯂꯦꯟ ꯇꯧꯔꯛꯈꯤꯕꯅꯤ ꯍꯥꯏꯔꯤ꯫ ꯏꯟꯗꯤꯌꯥ ꯂꯩꯉꯥꯛꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯅꯣꯔꯊ ꯏꯁ꯭ꯠꯀꯤ ꯑꯦꯗꯚꯥꯏꯖꯔꯅ ꯐ꯭ꯔꯤ ꯃꯨꯚꯃꯦꯟꯠ ꯔꯦꯖꯤꯃꯦꯟ, FMR, ꯃꯨꯊꯠꯄ ꯑꯃꯁꯨꯡ ꯕꯣꯔꯗꯔ ꯐꯦꯟꯁꯤꯡ ꯈꯥꯕꯒꯤ ꯃꯇꯥꯡꯗ ꯋꯥꯔꯤ ꯁꯥꯟꯅꯅꯕ ꯌꯨꯅꯥꯏꯇꯦꯗ ꯅꯥꯒꯥ ꯀꯥꯎꯟꯁꯤꯜ, UNCꯒꯤ ꯆꯦꯌꯔꯃꯦꯟꯗ ꯑꯦꯗ꯭ꯔꯦꯁ ꯇꯧꯕ ꯋꯥꯔꯣꯜ ꯑꯃꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯅꯣꯔꯊ ꯏꯁ꯭ꯠꯀꯤ ꯑꯦꯗꯚꯥꯏꯖꯔ AK ꯃꯤꯁ꯭ꯔꯥꯅ ꯂꯥꯛꯂꯤꯕ ꯑꯥꯒꯁ꯭ꯠꯀꯤ ꯇꯥꯡ 26ꯀꯤ ꯑꯌꯨꯛꯀꯤ ꯄꯨꯡ 11ꯗ ꯅ꯭ꯌꯨ ꯗꯦꯜꯂꯤꯗ ꯋꯥꯔꯤ ꯁꯥꯟꯅꯅꯕ ꯑꯣꯐꯤꯁꯤꯌꯦꯜ ꯑꯣꯏꯅ ꯕꯥꯇꯣꯟ ꯇꯧꯔꯛꯈꯤꯕꯅꯤ ꯍꯥꯏꯔꯤ꯫ ꯄ꯭ꯔꯁꯤꯗꯦꯟꯠ ꯑꯃꯁꯨꯡ ꯃꯍꯥꯛꯀꯤ ꯇꯤꯝꯅ ꯅ꯭ꯌꯨ ꯗꯦꯜꯂꯤꯒꯤ ꯋꯥꯔꯤ ꯁꯥꯟꯅꯕ ꯑꯁꯤꯗ ꯁꯔꯨꯛ ꯌꯥꯅꯕꯁꯨ ꯈꯪꯍꯜꯂꯛꯂꯤ ꯍꯥꯏꯔꯤ꯫ ꯃꯦꯘꯥꯂꯌ ꯂꯩꯉꯥꯛꯅ ꯗ꯭ꯔꯒꯀꯤ ꯃꯥꯌꯣꯛꯇ ꯆꯪꯁꯤꯟꯕ ꯈꯣꯡꯖꯪ ꯍꯦꯟꯅ ꯀꯟꯁꯤꯟꯈ꯭ꯔꯦ꯫ ꯍꯧꯈꯤꯕ ꯆꯌꯣꯜꯗ ꯑꯦꯟꯇꯤ ꯅꯥꯔꯀꯣꯇꯤꯛꯁ ꯇꯥꯁ꯭ꯛ ꯐꯣꯔꯁꯅ ꯂꯨꯄꯥ ꯀ꯭ꯔꯣꯔ 4 ꯍꯦꯟꯕꯒꯤ ꯗ꯭ꯔꯒ ꯑꯃꯗꯤ ꯗ꯭ꯔꯒꯀ ꯂꯣꯏꯅꯅ ꯌꯣꯟꯕ ꯃꯤꯑꯣꯏ ꯀꯌꯥꯃꯔꯨꯝ ꯐꯥꯕ ꯉꯝꯈꯤ ꯍꯥꯏꯔꯤ꯫ ꯃꯃꯥꯡ ꯆꯍꯤꯒꯤ ꯑꯥꯒꯁ꯭ꯠ ꯊꯥꯗꯒꯤ ꯍꯟꯖꯤꯟ ꯍꯟꯖꯤꯟ ꯃꯔꯥꯜ ꯂꯪꯖꯔꯨꯔꯕ ꯃꯤꯑꯣꯏ ꯃꯉꯥ ꯐꯥꯖꯤꯟꯗꯨꯅ ꯊꯝꯅꯕ ꯈꯪꯍꯟꯈ꯭ꯔꯦ ꯍꯥꯏꯔꯤ꯫ ꯃꯈꯣꯏ ꯑꯃꯁꯨꯡ ꯃꯈꯣꯏꯒꯤ ꯏꯃꯨꯡ ꯃꯅꯨꯡꯒꯤ ꯕꯦꯡꯛ ꯑꯦꯀꯥꯎꯟꯠꯁꯤꯡ ꯊꯤꯡꯖꯤꯟꯈ꯭ꯔꯦ꯫ ꯃꯦꯘꯥꯂꯌ ꯂꯩꯉꯥꯛꯅ ꯁꯤꯂꯣꯡꯗ ꯗ꯭ꯔꯒ ꯂꯂꯣꯟꯕꯁꯤꯡ ꯊꯤꯡꯅꯕ ꯅꯕꯦꯝꯕꯔ ꯐꯥꯎꯕꯗ ꯇꯦꯔꯤꯇꯣꯔꯤꯌꯦꯜ ꯑꯥꯔꯃꯤ ꯁꯦꯝꯅꯕ ꯊꯧꯔꯥꯡ ꯇꯧꯔꯤ ꯍꯥꯏꯔꯤ꯫ ꯁꯦꯀ꯭ꯌꯨꯔꯤꯇꯤ ꯐꯣꯔꯁꯅ ꯁ꯭ꯇꯦꯠ ꯑꯁꯤꯒꯤ ꯆꯤꯡꯅꯕ ꯃꯐꯝꯁꯤꯡꯗ ꯃꯈꯥ ꯇꯥꯅ ꯄꯥꯝꯗꯕ ꯊꯧꯗꯣꯛꯁꯤꯡ ꯊꯣꯛꯇꯅꯕ ꯊꯤꯕ ꯍꯨꯝꯕꯒꯤ ꯊꯕꯛ ꯂꯦꯞꯇꯅ ꯆꯠꯊꯔꯤ꯫ ꯄꯨꯂꯤꯁꯀꯤ ꯄꯥꯎꯒꯤ ꯃꯇꯨꯡ ꯏꯟꯅ, ꯏꯝꯐꯥꯜ ꯏꯁ꯭ꯠꯇꯒꯤ ꯑꯥꯏꯟꯅ ꯊꯤꯡꯈ꯭ꯔꯕ ꯂꯥꯜꯍꯧꯂꯨꯞ ꯄ꯭ꯔꯤꯄꯥꯛꯀꯤ ꯃꯤꯑꯣꯏ ꯑꯃ ꯉꯔꯥꯡ ꯐꯥꯒꯠꯄ ꯉꯝꯈ꯭ꯔꯦ꯫ ꯐꯥꯒꯠꯂꯕ ꯃꯤꯑꯣꯏ ꯑꯗꯨꯗꯤ ꯁꯔꯥꯡꯊꯦꯝ ꯁꯨꯔꯦꯁ ꯁꯤꯡ ꯑꯦꯂꯥꯏꯁ ꯆꯤꯡꯂꯦꯟ ꯑꯦꯂꯥꯏꯁ ꯕꯨꯡꯉꯣ, ꯆꯍꯤ 20, ꯏꯝꯐꯥꯜ ꯏꯁ꯭ꯠꯀꯤ ꯍꯨꯏꯀꯥꯞ ꯃꯈꯥ ꯂꯩꯀꯥꯏꯗꯒꯤ ꯍꯧꯖꯤꯛꯅ ꯅꯣꯡꯄꯣꯛ ꯀꯛꯆꯤꯡ ꯃꯅꯤꯡ ꯂꯩꯀꯥꯏꯗ ꯂꯩꯕꯅꯤ ꯍꯥꯏꯔꯤ꯫ ꯊꯧꯕꯥꯜ ꯗꯤꯁꯇ꯭ꯔꯤꯛꯀꯤ ꯊꯧꯕꯥꯜ ꯈꯦꯇ꯭ꯔꯤ ꯂꯩꯀꯥꯏꯗꯒꯤ RPF PLAꯒꯤ ꯃꯤꯑꯣꯏ ꯑꯍꯨꯝꯁꯨ ꯐꯥꯒꯠꯄ ꯉꯝꯈꯤ꯫ ꯐꯥꯔꯕ ꯃꯤꯑꯣꯏ ꯑꯍꯨꯝ ꯑꯗꯨꯗꯤ ꯉꯥꯉꯣꯝ ꯄ꯭ꯔꯦꯝꯖꯤꯠ ꯁꯤꯡ ꯑꯦꯂꯥꯏꯁ ꯃꯅꯥꯎꯊꯣꯏ, ꯆꯍꯤ 33, ꯏꯝꯐꯥꯜ ꯋꯦꯁ꯭ꯠꯀꯤ ꯐꯌꯦꯡ ꯆꯤꯡ ꯈꯨꯅꯧ, ꯅꯤꯡꯊꯧꯖꯝ ꯎꯔꯤꯔꯩ ꯗꯦꯕꯤ, ꯆꯍꯤ 28, ꯃꯣꯔꯦ ꯋꯥꯔꯗ ꯅꯝꯕꯔ 7, ꯍꯩꯅꯧ ꯃꯈꯣꯡꯗꯒꯤ ꯍꯧꯖꯤꯛꯅ ꯂꯥꯡꯒꯣꯜ ꯂꯩꯃꯅꯥꯏꯗ ꯂꯩꯕ, ꯑꯃꯗꯤ ꯂꯧꯔꯦꯝꯕꯝ ꯃꯥꯗꯣꯅꯥ ꯗꯦꯕꯤ ꯑꯦꯂꯥꯏꯁ ꯃꯣꯂꯤ, ꯆꯍꯤ 26, ꯏꯝꯐꯥꯜ ꯋꯦꯁ꯭ꯠꯀꯤ ꯎꯔꯤꯄꯣꯛꯇꯒꯤꯅꯤ ꯍꯥꯏꯔꯤ꯫ ꯃꯈꯣꯏꯗꯒꯤ ꯆꯀꯥ ꯃꯔꯤ ꯄꯥꯟꯕ ꯒꯥꯔꯤ ꯑꯃ, ꯃꯣꯕꯥꯏꯜ ꯐꯣꯟ ꯑꯍꯨꯝ, ATM card ꯑꯃ, ꯑꯥꯙꯥꯔ ꯀꯥꯔꯗ ꯑꯃ, ꯄꯥꯟ ꯀꯥꯔꯗ ꯌꯥꯎꯅ ꯗꯤꯁꯇ꯭ꯔꯤꯛ ꯑꯁꯤꯒꯤ ꯇꯣꯉꯥꯟ ꯇꯣꯉꯥꯟꯕ ꯃꯐꯝꯁꯤꯡꯗ ꯂꯩꯕ ꯁ꯭ꯀꯨꯜꯁꯤꯡꯗꯒꯤ ꯁꯦꯜꯒꯤ ꯗꯤꯃꯥꯟ ꯇꯧꯅꯕ ꯂꯤꯁ ꯑꯣꯏꯅ ꯑꯃꯗꯤ ꯁꯦꯜ ꯑꯣꯏꯅ ꯂꯨꯄꯥ 4000ꯁꯨ ꯐꯥꯒꯠꯂꯦ ꯍꯥꯏꯔꯤ꯫ ꯐꯥꯔꯕ ꯃꯤꯑꯣꯏꯁꯤꯡ ꯑꯁꯤ ꯃꯤꯆꯝ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ ꯃꯤꯁꯛ ꯉꯥꯛꯇꯅꯤ ꯍꯥꯏꯔꯤ꯫ ꯁꯦꯀ꯭ꯌꯨꯔꯤꯇꯤ ꯐꯣꯔꯁꯅ KCP MFLꯒꯤ ꯃꯤꯑꯣꯏ ꯑꯃꯁꯨ ꯏꯝꯐꯥꯜ ꯏꯁꯀꯤ ꯇꯥꯎꯊꯣꯡ ꯈꯨꯅꯧ ꯈꯨꯗꯩꯕꯟ ꯂꯝꯄꯥꯛ ꯃꯅꯥꯛꯇꯒꯤ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯈꯣꯅꯥꯏꯖꯝ ꯔꯣꯕꯥꯠꯁꯟ ꯁꯤꯡ ꯑꯦꯂꯥꯏꯁ ꯈꯦꯂꯦꯝꯕ, ꯆꯍꯤ 24, ꯏꯝꯐꯥꯜ ꯏꯁꯀꯤ ꯁꯣꯝꯕꯨꯡ ꯊꯣꯡꯈꯣꯡꯗꯒꯤꯅꯤ ꯍꯥꯏꯔꯤ꯫ ꯐꯥꯔꯕ ꯃꯤꯑꯣꯏ ꯑꯗꯨ ꯃꯤꯆꯝ ꯃꯤꯌꯥꯝꯗꯒꯤ ꯅꯝꯗꯨꯅ ꯁꯦꯜ ꯈꯥꯏꯕꯗ ꯆꯦꯟꯅꯕ ꯃꯤꯁꯛꯅꯤ ꯍꯥꯏꯔꯤ꯫ ꯃꯅꯤꯄꯨꯔ ꯄꯨꯂꯤꯁ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯗ ꯂꯝꯗꯝ ꯑꯁꯤꯒꯤ ꯇꯉꯥꯏ ꯐꯗꯅ ꯅꯣꯡꯃꯗ ꯆꯪꯗꯕ ꯌꯥꯗ꯭ꯔꯕ ꯄꯣꯠ ꯆꯩ ꯄꯨꯗꯨꯅ ꯂꯥꯛꯄ ꯒꯥꯔꯤ 100 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈ꯭ꯔꯦ꯫ ꯃꯈꯥ ꯇꯥꯅ ꯄꯣꯠ ꯆꯩ ꯄꯨꯁꯤꯜꯂꯛꯄꯗ ꯈꯨꯗꯣꯡꯊꯤꯕ ꯊꯣꯛꯇꯅꯕꯒꯤꯗꯃꯛ ꯆꯤꯡꯅꯅꯤꯡꯉꯥꯏ ꯑꯣꯏꯕ ꯃꯐꯝꯁꯤꯡꯗ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯈꯤ꯫ ꯃꯅꯤꯄꯨꯔ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯆꯤꯡ ꯑꯃꯁꯨꯡ ꯇꯝꯗ ꯄꯨꯟꯅ ꯆꯦꯛ ꯄꯣꯏꯟꯠ 116 ꯍꯥꯡꯗꯨꯅ ꯑꯆꯠ ꯑꯋꯣꯛꯁꯤꯡ ꯆꯦꯛ ꯇꯧꯈꯤ ꯍꯥꯏꯔꯤ꯫ ꯑꯃꯔꯣꯝꯗ, ꯃꯅꯤꯄꯨꯔ ꯄꯨꯂꯤꯁꯅ ꯇ꯭ꯔꯥꯐꯤꯛ ꯔꯨꯜ ꯊꯨꯒꯥꯏꯕ ꯑꯃꯁꯨꯡ ꯔꯦꯖꯤꯁꯇ꯭ꯔꯦꯁꯟ ꯁꯔꯇꯤꯐꯤꯀꯦꯠ ꯗꯣꯀꯨꯃꯦꯟꯠꯁꯤꯡ ꯌꯥꯎꯗꯕ ꯅꯝꯕꯔ ꯄ꯭ꯂꯦꯠ ꯅꯞꯇꯕ ꯒꯥꯔꯤ ꯑꯍꯨꯝ ꯗꯤꯇꯦꯟ ꯇꯧꯈꯤ ꯑꯃꯗꯤ ꯒꯥꯔꯤ 13ꯗꯒꯤ ꯇꯤꯟꯇꯦꯠ ꯐꯤꯂꯝꯁꯨ ꯂꯧꯊꯣꯛꯈꯤ ꯍꯥꯏꯔꯤ꯫ ꯏꯝꯐꯥꯜ ꯖꯤꯔꯤꯕꯥꯝ ꯔꯦꯜꯋꯦꯒꯤ ꯊꯕꯛ ꯑꯊꯨꯕꯗ ꯂꯣꯏꯁꯤꯟꯅꯕ ꯔꯥꯖ꯭ꯌ ꯁꯚꯥꯒꯤ MP Leishemba ꯁꯅꯥꯖꯥꯎꯕꯅ ꯇꯛꯁꯤꯟꯈ꯭ꯔꯦ꯫ ꯂꯣꯛ ꯁꯚꯥꯅ Promotion and Regulation of Online Gaming 2025 pass ꯇꯧꯈ꯭ꯔꯦ꯫ ꯍꯩꯉꯥꯡ ꯔꯤꯖꯔꯚ ꯐꯣꯔꯦꯁꯇ ꯑꯥꯏꯟ ꯀꯥꯏꯅ ꯁꯥꯖꯤꯜꯂꯝꯕ ꯌꯨꯝ 18 ꯁꯦꯟꯇ꯭ꯔꯦꯜ ꯐꯣꯔꯦꯁ ꯗꯤꯕꯤꯖꯟꯅ ꯇꯛꯊꯣꯛꯈ꯭ꯔꯦ꯫ ꯑꯃꯗꯤ ꯁꯦꯀ꯭ꯌꯨꯔꯤꯇꯤ ꯐꯣꯔꯁꯅ ꯃꯤꯑꯣꯏ ꯑꯍꯨꯝ ꯗ꯭ꯔꯒꯀ ꯀꯣꯟꯅꯅ ꯋꯥꯕꯒꯥꯏ ꯂꯝꯈꯥꯏ ꯊꯣꯡꯈꯥ ꯑꯦꯔꯤꯌꯥꯗꯒꯤ ꯐꯥꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯤ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫ ꯏꯕꯦꯝꯃ, ꯀꯤꯒꯅꯨ, ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛꯁꯦꯟꯕꯒꯨꯝ ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ X-Tech TMT, strength is in the grip. A snack? Our ready-to-cook chicken nuggets are a lifesaver. Packed with great flavor. Trust Total for snack time. It's totally worth it.